ꯇꯁꯦꯡꯅ ꯃꯗꯨ ꯑꯩꯈꯣꯏ ꯄꯤꯈꯤꯕ꯭ꯔꯥ ꯄꯤꯗꯕ꯭ꯔꯥ ꯍꯥꯏꯕꯁꯤ ꯆꯠꯂꯨꯔꯤꯕ ꯀꯥꯡꯕꯨꯗꯨꯅ ꯐꯣꯡꯗꯣꯛꯑꯀꯥꯟꯗ ꯈꯪꯒꯗꯕꯅꯤ꯫ ꯃꯗꯨ ꯅꯠꯇꯕꯤꯗ ꯑꯩꯈꯣꯏꯅ ꯗꯦꯜꯂꯤꯗ ꯆꯠꯂꯒ ꯅꯠꯇ꯭ꯔꯒ ꯑꯩꯈꯣꯏꯅ ꯃꯣꯏꯅ ꯋꯥꯔꯤ ꯁꯥꯟꯅꯕꯗꯨ ꯎꯅꯔꯨꯗꯕꯅꯤꯅ, ꯃꯗꯨ ꯑꯩꯈꯣꯏꯅ ꯇꯁꯦꯡꯅ ꯃꯗꯨ ꯄꯤ ꯅꯠꯇ꯭ꯔꯒ ꯄꯤꯗꯦ ꯍꯥꯏꯕꯁꯤ ꯑꯩꯈꯣꯏꯅ ꯀꯃꯦꯟ ꯄꯤꯕꯗ ꯂꯨꯅ ꯊꯣꯛꯀꯅꯤ꯫ ꯑꯗꯨꯅ ꯆꯠꯂꯤꯕꯗꯨꯅ ꯍꯥꯏꯕ ꯇꯥꯕꯅꯤ꯫ ꯃꯌꯥꯝꯁꯤ ꯄꯨꯔꯥ ꯀꯟꯐ꯭ꯌꯨꯖꯟ ꯁ꯭ꯇꯦꯠ ꯑꯃꯗ ꯊꯝꯃꯤꯕꯅꯤ꯫ ꯄꯤꯁꯤꯜꯂꯒꯅ ꯄꯤꯁꯤꯜꯂꯤ, ꯑꯗꯨꯒ ꯄꯤꯁꯤꯟꯕ ꯇꯥꯔꯒꯗꯤ ꯌꯥꯝ ꯅꯨꯡꯉꯥꯏꯇꯕ ꯄꯣꯠꯅꯤ꯫ ꯍꯧꯖꯤꯛꯀꯤ ꯃꯇꯝ ꯑꯣꯏꯔꯤꯕ ꯐꯤꯕꯝꯁꯤꯗ ꯂꯩꯔꯤꯕ ꯁꯤꯆꯨꯋꯦꯁꯟꯁꯤ ꯁꯣꯜꯕ ꯇꯧꯅꯕ ꯍꯣꯠꯅꯗꯕꯤꯗ ꯐꯝꯒꯤ ꯑꯣꯏꯅ ꯇꯥꯟꯅꯕ ꯇꯥꯔꯒꯗꯤ ꯄ꯭ꯔꯖꯥꯁꯤꯡꯅꯁꯨ ꯑꯆꯧꯕ ꯃꯗꯨꯒꯤ ꯄ꯭ꯔꯖꯥꯁꯤꯡꯒꯤ ꯋꯥꯌꯦꯜ ꯑꯃ ꯂꯥꯛꯀꯅꯤ꯫ ꯄꯥꯎ ꯐꯣꯡꯕꯁꯤꯁꯨ ꯑꯩꯈꯣꯏꯅ ꯇꯨ the editor ꯅꯠꯇ꯭ꯔꯒ ꯀꯔꯤ ꯍꯥꯏꯕꯁꯤ ꯅꯠꯇꯕꯗ ꯑꯩꯈꯣꯏ ꯁꯣꯁꯤꯌꯦꯜ ꯃꯤꯗꯤꯌꯥꯗ ꯑꯃꯗ ꯊꯥꯔꯛꯄ ꯃꯌꯥꯝꯁꯤꯅ ꯇꯧꯔꯀꯥꯟꯗ ꯍꯦꯛ ꯍꯦꯛ ꯌꯥꯎꯏ꯫ ꯑꯗꯨꯅ ꯐꯣꯡꯕꯁꯤꯗꯁꯨ ꯑꯩꯈꯣꯏ ꯈꯤꯇꯪ ꯌꯦꯡꯕ ꯑꯃ ꯆꯪꯉꯦ꯫ ꯅꯠꯇ꯭ꯔꯒꯗꯤ ꯑꯩꯈꯣꯏꯗ ꯊꯥꯔꯛꯄ ꯅꯠꯇ꯭ꯔꯒ ꯊꯥꯔꯛꯇꯕ ꯅꯠꯇꯕ, ꯒ꯭ꯔꯨꯞ ꯑꯃꯗ ꯌꯥꯎꯔꯦ ꯅꯠꯇ꯭ꯔꯒ ꯁꯣꯁꯤꯌꯦꯜ ꯃꯤꯗꯤꯌꯥ ꯌꯥꯎꯔꯦ ꯅꯠꯇ꯭ꯔꯒ ꯋꯥꯠꯁꯑꯞꯇ ꯌꯥꯎꯔꯦ ꯍꯥꯏꯗꯨꯅ ꯄꯥꯎ ꯐꯣꯡꯕꯁꯤꯁꯨ ꯌꯥꯝꯅ ꯀꯩ ꯍꯥꯏꯇꯥꯔꯦ, ꯁꯣꯏꯅꯤꯡꯉꯥꯏ ꯃꯆꯥꯛꯁꯨ ꯑꯣꯏ꯫ 2023ꯒꯤ ꯃꯦ 3ꯗꯒꯤ ꯍꯧꯔꯛꯈꯤꯕ ꯏꯔꯥꯡ ꯑꯁꯤꯅ ꯉꯁꯤ ꯐꯥꯎꯕꯗ ꯆꯍꯤ 1ꯒ ꯊꯥ 6 ꯃꯌꯥ ꯁꯨꯖꯜꯂꯛꯑꯕꯅꯤ꯫ ꯍꯟꯗꯛꯀꯤ ꯏꯁꯨꯁꯤ ꯌꯥꯝꯅ ꯅꯩꯅꯕ ꯌꯥꯕ ꯃꯐꯝꯅꯤ꯫ ꯃꯔꯨꯑꯣꯏꯅ ꯑꯩꯈꯣꯏ ꯗꯦꯜꯂꯤꯗ ꯆꯠꯂꯀꯥꯟꯗ ꯃꯣꯏ 19ꯅ ꯄꯤꯁꯤꯜꯂꯤ ꯄꯤꯁꯤꯟꯗꯦ ꯍꯥꯏꯕꯁꯤ ꯍꯧꯖꯤꯛ ꯆꯞ ꯆꯥꯕ ꯃꯁꯤꯒꯤ ꯇꯪꯗꯥꯡꯕ ꯈꯪꯕ ꯉꯝꯗꯦ꯫ ꯇꯁꯦꯡꯅ ꯄꯤꯁꯤꯟꯕ꯭ꯔꯥ ꯅꯠꯇ꯭ꯔꯒ ꯄꯤꯁꯤꯟꯗꯕ꯭ꯔꯥ ꯍꯥꯏꯕꯁꯤ ꯉꯔꯥꯡ ꯄꯥꯡꯊꯣꯛꯈꯤꯕ ꯑꯩꯈꯣꯏꯒꯤ ꯑꯔꯤꯕ, ꯃꯔꯨꯑꯣꯏꯅ ꯑꯦꯁꯦꯝꯕ꯭ꯂꯤꯗ ꯄꯥꯡꯊꯣꯛꯈꯤꯕ ꯍꯥꯏꯇꯥꯔꯦ, ꯑꯅꯧꯕ ꯑꯦꯁꯦꯝꯕ꯭ꯂꯤꯗ ꯄꯥꯡꯊꯣꯛꯈꯤꯕ ꯊꯧꯔꯝꯗ ꯑꯩꯈꯣꯏ ꯍꯧꯖꯤꯛ ꯍꯧꯖꯤꯛ ꯁ꯭ꯄꯤꯀꯔꯁꯨ ꯑꯣꯏꯔꯤꯕ ꯇꯤ.ꯑꯩꯆ. ꯁꯇ꯭ꯌꯕ꯭ꯔꯇꯗ ꯄꯥꯎꯃꯤꯁꯤꯡꯅ ꯍꯪꯕ ꯋꯥꯍꯪ ꯄꯥꯎꯈꯨꯝꯗ ꯑꯩꯈꯣꯏ ꯄꯤꯔꯝꯗꯕ MLA ꯈꯔꯁꯨ ꯃꯌꯥꯝꯅ ꯄꯪꯍꯥꯏ ꯍꯥꯏꯅꯕ ꯑꯣꯏꯔꯝꯒꯅꯤ ꯀꯥꯏꯅ ꯀꯨꯝꯕꯤꯒꯤ ꯀꯦꯟꯗ꯭ꯔꯒꯤ MLAꯅꯒ ꯐꯣꯡꯗꯣꯛꯄ ꯃꯐꯝꯁꯨ ꯂꯩ꯫ ꯑꯗꯨꯅ ꯁ꯭ꯋꯥꯏꯁꯤꯗ ꯌꯥꯝꯅ ꯀ꯭ꯂꯤꯌꯥꯔ ꯀꯠ ꯑꯣꯏꯔꯕꯗꯤ ꯇꯁꯦꯡꯅ ꯑꯥꯗ ꯆꯠꯂꯨꯕ ꯋꯥꯔꯤ ꯁꯥꯟꯅꯕꯁꯤꯡꯗꯨ ꯆꯠꯂꯨꯔ ꯊꯣꯛꯂꯛꯑꯒ ꯑꯩꯈꯣꯏꯅ ꯊꯝꯈꯤꯕ ꯋꯥꯐꯝꯗꯨ ꯁꯤꯅꯤ꯫ ꯑꯗꯨꯒ ꯑꯩꯈꯣꯏꯅ ꯃꯗꯩꯗ ꯌꯥꯝꯅ ꯂꯨꯔꯤꯕꯗꯤ ꯑꯩꯈꯣꯏ ꯍꯣꯝ ꯃꯤꯅꯤꯁꯇꯔꯅ ꯏꯟꯚꯥꯏꯠ ꯇꯧꯈꯤꯕꯅꯤ, ꯍꯣꯝ ꯃꯤꯅꯤꯁꯇꯔ ꯌꯥꯎꯈꯤꯕ ꯅꯠꯇꯦ, ꯏꯟꯇꯔꯂꯣꯀꯦꯇꯔ ꯌꯥꯎꯔꯀꯥꯟꯗ ꯑꯗꯨꯒ ꯁꯝꯕꯤꯠ ꯄꯥꯇ꯭ꯔꯥ ꯌꯥꯎꯔꯒ ꯎꯅꯈꯤꯕ ꯃꯐꯝꯅꯤ꯫ ꯑꯗꯨꯁꯨ ꯑꯩꯈꯣꯏ ꯃꯤꯗꯤꯌꯥꯗ ꯇꯁꯦꯡ ꯇꯁꯦꯡꯅ ꯄꯥꯎ ꯄꯤꯈꯤꯗꯦ꯫ ꯑꯃꯅ ꯍꯥꯏ ꯑꯩꯈꯣꯏ ꯄꯨꯂꯞ ꯎꯅꯈꯤ ꯍꯥꯏ, ꯑꯃꯅ ꯍꯥꯏ ꯇꯣꯉꯥꯟ ꯇꯣꯉꯥꯟꯅ ꯍꯥꯏ꯫ ꯄꯣꯠꯁꯤ ꯃꯌꯥꯝꯅ ꯑꯗꯨꯝ ꯀꯩ ꯍꯥꯏꯇꯥꯔꯦ, ꯁ꯭ꯄꯦꯀꯨꯂꯦꯁꯟꯗ ꯇꯧꯔꯒ ꯑꯩꯈꯣꯏꯒꯤ ꯐꯣꯡꯅꯈꯤꯕ ꯄꯥꯎ ꯑꯌꯥꯝꯕ ꯑꯣꯏꯅ ꯇꯧꯏ꯫ ꯆꯞ ꯆꯥꯕ꯫ ꯑꯗꯨꯒ ꯍꯧꯖꯤꯛ ꯍꯧꯖꯤꯛ ꯑꯩꯈꯣꯏ ꯁꯣꯁꯤꯌꯦꯜ ꯃꯤꯗꯤꯌꯥꯗꯁꯨ ꯚꯥꯏꯔꯦꯜ ꯑꯣꯏꯔꯤꯕ ꯑꯩꯈꯣꯏꯒꯤ ꯃꯌꯥꯝ ꯃꯣꯏ 19 ꯁꯥꯏꯟ ꯇꯧꯏ ꯍꯥꯏꯕꯗꯨꯗ ꯃꯣꯏ ꯑꯍꯨꯝ ꯈꯛꯇꯅꯤ꯫ ꯑꯗꯨꯁꯨ ꯃꯈꯥꯗ ꯂꯩꯔꯤꯕ ꯂꯥꯏꯟꯗꯣ ꯑꯩꯈꯣꯏ ꯏꯗꯤꯠ ꯇꯧꯕ ꯃꯥꯟꯕ, ꯑꯩꯈꯣꯏ ꯃꯨꯊꯠꯂꯒ, ꯑꯗꯨꯒ ꯃꯥꯒꯤ ꯐꯣꯟ ꯁꯥꯏꯖꯁꯤꯁꯨ ꯃꯥꯟꯅꯗꯦ꯫ ꯃꯇꯝ ꯑꯃꯗ ꯃꯃꯥꯡꯒꯤꯗ ꯄ꯭ꯔꯥꯏꯝ ꯃꯤꯅꯤꯁꯇꯔ ꯎꯅꯅꯕ ꯑꯩꯈꯣꯏꯒꯤ ꯏꯈꯤꯕ ꯋꯥꯔꯣꯜꯗꯨꯅꯤ ꯍꯥꯏꯅꯁꯨ ꯂꯩ꯫ ꯑꯗꯨꯅ ꯁ꯭ꯋꯥꯏꯁꯤꯗ ꯇꯁꯦꯡꯅ ꯃꯗꯨ ꯑꯩꯈꯣꯏ ꯄꯤꯈꯤꯕ꯭ꯔꯥ ꯄꯤꯗꯕ꯭ꯔꯥ ꯍꯥꯏꯕꯁꯤ ꯆꯠꯂꯨꯔꯤꯕ ꯀꯥꯡꯕꯨꯗꯨꯅ ꯐꯣꯡꯗꯣꯛꯑꯀꯥꯟꯗ ꯈꯪꯒꯗꯕꯅꯤ꯫ ꯃꯗꯨ ꯅꯠꯇꯕꯤꯗ ꯑꯩꯈꯣꯏꯅ ꯗꯦꯜꯂꯤꯗ ꯆꯠꯂꯒ ꯅꯠꯇ꯭ꯔꯒ ꯑꯩꯈꯣꯏꯅ ꯋꯥꯔꯤ ꯁꯥꯟꯅꯕꯗꯨ ꯎꯅꯔꯨꯗꯕꯅꯤꯅ, ꯃꯗꯨ ꯑꯩꯈꯣꯏꯅ ꯇꯁꯦꯡꯅ ꯃꯗꯨ ꯄꯤ ꯅꯠꯇ꯭ꯔꯒ ꯄꯤꯗꯦ ꯍꯥꯏꯕꯁꯤ ꯑꯩꯈꯣꯏꯅ ꯀꯃꯦꯟ ꯄꯤꯕꯗ ꯂꯨꯅ ꯊꯣꯛꯀꯅꯤ꯫ ꯑꯗꯨꯅ ꯆꯠꯂꯤꯕꯗꯨꯅ ꯍꯥꯏꯕ ꯇꯥꯕꯅꯤ꯫ ꯑꯗꯨꯒ ꯑꯃꯔꯣꯝꯗ ꯉꯁꯥꯏ ꯇꯔꯥꯡꯁꯤꯅ ꯊꯝꯕꯤꯕ ꯂꯩꯔꯤꯕ ꯋꯥꯐꯝꯁꯤ ꯑꯩꯈꯣꯏ, ꯑꯗꯣ ꯀꯨꯀꯤ MLA 10ꯗꯁꯨ ꯑꯩꯈꯣꯏ BJPꯒꯤ ꯇꯔꯦꯠ ꯌꯥꯎꯔꯤꯕꯅꯤ, ꯑꯗꯨꯒ ꯍꯧꯖꯤꯛꯀꯤ 11ꯒꯤꯁꯨ BJPꯒꯤ ꯉꯥꯛꯇꯅꯤ꯫ ꯑꯗꯨꯅ BJPꯒꯤ ꯑꯩꯈꯣꯏꯅ ꯍꯥꯏꯅꯕꯗꯨꯅꯤ, ꯃꯣꯏ 10ꯁꯤ so far ꯍꯧꯖꯤꯛꯐꯥꯎꯗ ꯆꯍꯤ 1ꯒ ꯊꯥ 6 ꯁꯨꯖꯤꯜꯂꯛꯄꯁꯤꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯃꯈꯣꯏꯗ ꯀꯔꯤ ꯔꯨꯜꯒꯤ ꯃꯈꯥꯗ ꯀꯔꯤ ꯊꯕꯛ ꯄꯥꯏꯈꯠꯄ ꯌꯥꯏ ꯍꯥꯏꯕꯁꯤ ꯗꯤꯁꯤꯄ꯭ꯂꯤꯅꯔꯤ ꯑꯦꯛꯁꯟ ꯂꯧꯕ ꯍꯧꯖꯤꯛ ꯐꯥꯎꯕ ꯑꯝꯇ ꯂꯩꯇ꯭ꯔꯤ꯫ ꯑꯗꯨꯒ ꯇꯣꯉꯥꯟ ꯇꯣꯉꯥꯟꯕ ꯋꯥꯐꯝ ꯀꯌꯥ ꯃꯈꯣꯏꯗ ꯁꯣ ꯀꯣꯁ ꯅꯣꯇꯤꯁ ꯊꯥꯗꯅ ꯀꯔꯤ ꯇꯧꯗꯅ ꯍꯥꯏꯔꯒꯁꯨ ꯍꯧꯖꯤꯛ ꯑꯗꯨꯝ ꯈꯣꯡꯅ ꯂꯥꯎꯔꯤꯕꯅꯤ꯫ ꯑꯗꯨꯅ ꯁ꯭ꯋꯥꯏꯁꯤꯗ BJPꯒꯤ ꯑꯣꯏꯅꯁꯨ ꯌꯥꯝꯅ ꯑꯁꯣꯟꯕ ꯑꯦꯔꯤꯌꯥ ꯈꯔꯁꯨ ꯂꯩꯔꯤ꯫ ꯄꯥꯔꯇꯤꯒꯤ ꯑꯣꯏꯕ ꯀꯣꯟꯁꯇꯤꯇ꯭ꯌꯨꯁꯟ ꯂꯩꯔꯤꯕꯅꯤ, ꯃꯗꯨꯒꯤ ꯃꯈꯥ ꯄꯣꯟꯅ ꯀꯔꯤ ꯇꯧꯕ ꯌꯥꯏ ꯍꯥꯏꯕꯁꯤ ꯍꯧꯖꯤꯛ ꯐꯥꯎꯕ ꯇꯧꯗ꯭ꯔꯤ꯫ ꯑꯗꯨꯒ ꯑꯃꯔꯣꯝꯗ ꯍꯧꯖꯤꯛ ꯂꯩꯔꯤꯕ ꯄꯣꯠꯁꯤ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯧꯖꯤꯛ ꯐꯥꯎꯕꯗ ꯆꯍꯤ 1ꯒ ꯊꯥ 6 ꯃꯌꯥ ꯍꯦꯟꯖꯤꯜꯂꯕ ꯐꯥꯎꯕꯁꯤꯗ ꯋꯥꯐꯝꯁꯦ ꯑꯝꯇ ꯊꯝꯗ꯭ꯔꯤꯕꯅꯤ꯫ ꯑꯦꯛꯁꯦꯞ ꯑꯃꯤꯠ ꯁꯥꯍ ꯋꯥꯔꯤ ꯁꯥꯕ, ꯑꯗꯨꯒ ꯃꯃꯥꯡꯗ ꯑꯩꯅ ꯍꯥꯏꯖꯈꯤꯕꯗꯨꯅꯤ, ꯑꯩꯈꯣꯏ ꯅꯨꯄꯤ ꯃꯆꯥꯅꯤ ꯅꯦꯀꯦꯗꯦꯠ ꯄꯦꯔꯦꯗ ꯇꯧꯕ ꯃꯇꯝꯗ ꯑꯩꯈꯣꯏꯒꯤ ꯄꯥꯔꯂꯥꯃꯦꯟ ꯃꯃꯥꯡꯗ ꯇꯧꯔꯀꯥꯟꯗ ꯃꯤꯌꯥꯝ ꯃꯃꯥꯡꯗ ꯑꯩꯈꯣꯏꯁꯤ ꯏꯀꯥꯏ ꯐꯤꯔꯨꯛ ꯈꯨꯝꯍꯜꯂꯦ ꯍꯥꯏꯕ ꯋꯥꯐꯝ ꯑꯗꯨ ꯅꯠꯇꯅ ꯍꯧꯖꯤꯛ ꯐꯥꯎꯗ ꯅꯔꯦꯟꯗ꯭ꯔ ꯃꯣꯗꯤꯅ ꯋꯥꯐꯝ ꯑꯝꯇ ꯊꯝꯕ ꯂꯩꯇ꯭ꯔꯤ꯫ ꯑꯗꯨꯅ ꯁ꯭ꯋꯥꯏꯁꯤꯗ ꯂꯩꯔꯤꯕ ꯏꯁꯨꯁꯤ ꯃꯔꯨꯑꯣꯏꯅ ꯑꯃꯤꯠ ꯁꯥꯍ ꯍꯣꯝ ꯃꯤꯅꯤꯁꯇꯔꯅ ꯃꯅꯪ ꯑꯗꯨꯝ ꯅꯪꯅ ꯍꯣꯠꯅꯔꯒ ꯂꯥꯛꯄꯅꯤ, ꯅꯪꯅ ꯂꯣꯏꯁꯤꯜꯂꯨ ꯍꯥꯏꯕꯒꯤ ꯋꯥꯐꯝꯗ ꯂꯩꯔꯤꯕ꯭ꯔꯥ ꯍꯥꯏꯕꯁꯤꯁꯨ ꯑꯆꯧꯕ ꯋꯥꯍꯪ ꯑꯃ ꯑꯣꯏꯔꯤ꯫ ꯍꯧꯖꯤꯛ ꯐꯥꯎꯕꯗ ꯃꯗꯨꯒꯤ ꯄꯥꯔꯇꯤꯒꯤ ꯑꯣꯏꯅꯁꯨꯅꯤ ꯉꯁꯥꯏ ꯊꯝꯕꯤꯕꯗꯨꯅꯤ, ꯑꯩꯈꯣꯏ ꯁꯤꯗꯩꯗ ꯄꯥꯔꯇꯤꯒꯤ ꯄ꯭ꯔꯁꯤꯗꯦꯟꯅ ꯃꯁꯤ ꯑꯩꯈꯣꯏ ꯄꯥꯔꯇꯤꯒꯤ ꯃꯥꯌꯣꯛꯇ ꯁꯤ ꯉꯥꯡꯉꯤ ꯍꯥꯏꯕꯅꯆꯤꯡꯕ ꯂꯩꯇ꯭ꯔꯤ꯫ ꯃꯈꯣꯏꯁꯤ ꯑꯃꯨꯛ ꯑꯩꯈꯣꯏ ꯑꯣꯟꯂꯥꯏꯟꯗ ꯊꯕꯛ ꯁꯨꯔꯤ ꯍꯥꯏꯔꯤ, ꯃꯤꯅꯤꯁꯇꯔ ꯑꯅꯤꯁꯨ, ꯑꯗꯨꯒ ꯃꯣꯏꯒꯤ ꯇꯧꯐꯝ ꯊꯣꯛꯄ, ꯐꯪꯐꯝ ꯊꯣꯛꯄ ꯃꯌꯥꯝꯗꯨꯗꯤ ꯃꯈꯣꯏ ꯏꯟꯖꯣꯏ ꯇꯧꯔꯤ꯫ ꯑꯗꯨꯅ ꯁ꯭ꯋꯥꯏꯁꯤꯗ ꯑꯗꯨꯝ ꯃꯅꯤꯄꯨꯔꯒꯤ ꯄꯨꯋꯥꯔꯤꯗ ꯑꯆꯧꯕ, ꯀꯩ ꯍꯥꯏꯇꯥꯔꯦ, ꯁꯅꯥꯒꯤ ꯀꯥꯂꯦꯟꯅꯤ ꯏꯗꯨꯅ ꯂꯩꯍꯧꯒꯗꯕ ꯑꯃ ꯑꯣꯏꯒꯗꯕꯅꯤ꯫ ꯀꯔꯤꯒꯤꯅꯣ, ꯑꯩꯈꯣꯏ ꯂꯩꯕꯥꯛ ꯉꯥꯛꯄ, ꯑꯩꯈꯣꯏ ꯑꯄꯨꯟꯕꯒꯤ ꯂꯩꯕꯥꯛ ꯉꯥꯛꯀꯅꯤ ꯍꯥꯏꯗꯅ ꯋꯥꯁꯛ ꯂꯧꯈ꯭ꯔꯤꯕ ꯃꯗꯨꯒꯤ ꯃꯥꯌꯣꯛꯇ ꯑꯃꯨꯛ ꯑꯩꯈꯣꯏꯒꯤ ꯀꯩ ꯍꯥꯏꯇꯥꯔꯦ, ꯁꯦꯄꯔꯦꯠ ꯑꯦꯗꯃꯤꯅꯤꯁꯇ꯭ꯔꯦꯁꯟ ꯄꯥꯜꯂꯛꯄ, ꯍꯧꯖꯤꯛꯅ ꯑꯃꯨꯛ ꯇꯦꯔꯤꯇꯣꯔꯤꯌꯦꯜ ꯀꯥꯎꯟꯁꯤꯜ ꯂꯥꯛꯄ, ꯁꯤꯒꯨꯝꯕ ꯃꯌꯥꯝꯁꯤ ꯚꯥꯔꯠ ꯁꯔꯀꯥꯔꯒꯤ ꯌꯥꯝꯅ ꯇꯁꯦꯡꯕ, ꯃꯥꯒꯤ ꯌꯥꯝꯅ ꯄꯨꯛꯆꯦꯜ ꯁꯦꯡꯕ ꯑꯃ ꯆꯪꯉꯤ ꯂꯩꯔꯤꯕ ꯂꯥꯟꯁꯤ ꯂꯣꯏꯁꯤꯟꯅꯕ ꯍꯣꯠꯅꯕꯗ꯫ ꯑꯗꯨꯒ ꯄꯥꯔꯇꯤꯒꯤ ꯑꯣꯏꯕ ꯐꯤꯔꯦꯞꯁꯨ ꯆꯞ ꯆꯥꯅ ꯂꯧꯔꯀꯥꯟꯗ ꯃꯥꯒꯤ ꯂꯧꯐꯝ ꯊꯣꯛꯄ ꯊꯧꯗꯥꯡꯗꯨ ꯂꯧꯈꯠꯐꯝ ꯊꯣꯛꯏ ꯍꯥꯏꯗꯅ ꯑꯩ ꯑꯗꯨꯃꯥꯏꯅ ꯊꯝꯖꯒꯦ꯫ ꯃꯌꯥꯝꯁꯤ ꯄꯨꯔꯥ ꯀꯟꯐ꯭ꯌꯨꯖꯟ ꯁ꯭ꯇꯦꯠ ꯑꯃꯗ ꯊꯝꯃꯤꯕꯅꯤ꯫ ꯄꯤꯁꯜꯂꯒꯅ ꯄꯤꯁꯜꯂꯤ, ꯑꯗꯨꯒ ꯄꯤꯁꯟꯕ ꯇꯥꯔꯒꯗꯤ ꯌꯥꯝ ꯅꯨꯡꯉꯥꯏꯇꯕ ꯄꯣꯠꯅꯤ꯫ ꯍꯧꯖꯤꯛꯀꯤ ꯃꯇꯝ ꯑꯣꯏꯔꯤꯕ ꯐꯤꯕꯝꯁꯤꯗ ꯂꯩꯔꯤꯕ ꯁꯤꯆꯨꯋꯦꯁꯟꯁꯤ ꯁꯣꯜꯕ ꯇꯧꯅꯕ ꯍꯣꯠꯅꯗꯕꯤꯗ ꯐꯝꯒꯤ ꯑꯣꯏꯅ ꯇꯥꯟꯅꯕ ꯇꯥꯔꯒꯗꯤ ꯄ꯭ꯔꯖꯥꯁꯤꯡꯅꯁꯨ ꯑꯆꯧꯕ ꯃꯗꯨꯒꯤ ꯄ꯭ꯔꯖꯥꯁꯤꯡꯒꯤ ꯋꯥꯌꯦꯜ ꯑꯃ ꯂꯥꯛꯀꯅꯤ꯫ ꯑꯗꯨꯅ ꯁ꯭ꯋꯥꯏꯁꯤꯗꯤ ꯁꯥꯡꯊꯗꯅꯕ ꯃꯔꯨꯑꯣꯏꯅ ꯑꯩꯈꯣꯏ ꯃꯤꯈꯜꯁꯤ 2027ꯗ ꯑꯩꯈꯣꯏ ꯑꯦꯁꯦꯝꯕ꯭ꯂꯤ ꯃꯤꯈꯜ ꯄꯥꯡꯊꯣꯛꯀꯗꯧꯔꯤꯕꯅꯤ꯫ ꯁ꯭ꯋꯥꯏꯁꯤꯗ ꯑꯗꯒꯤ ꯇꯣꯉꯥꯟ ꯇꯣꯉꯥꯟꯕ ꯅꯍꯥꯟ ꯀꯣꯡꯒ꯭ꯔꯦꯁꯇ ꯌꯥꯎꯈꯤꯕ, NPPꯒꯤ ꯌꯥꯎꯕ ꯃꯇꯝꯗ ꯑꯩꯈꯣꯏ ꯄꯥꯏꯞꯂꯥꯏꯟꯗ MLA ꯃꯌꯥꯝ ꯑꯃ ꯂꯩꯔꯦ ꯍꯥꯏꯕ ꯋꯥꯐꯝ, ꯑꯗꯒꯤ ꯁꯣꯝ ꯅꯥꯀꯟꯗ ꯀ꯭ꯂꯦꯝ ꯑꯟꯀ꯭ꯂꯦꯝꯗꯨꯗꯤ ꯃꯌꯥꯝ ꯂꯩꯒꯅꯤ꯫ ꯁꯣꯝꯗ ꯑꯩꯈꯣꯏ ꯀꯣꯡꯒ꯭ꯔꯦꯁꯀꯤ ꯁꯔꯀꯥꯔ ꯂꯥꯛꯀꯅꯤ ꯍꯥꯏꯕ, ꯁ꯭ꯋꯥꯏꯗ ꯄꯣꯂꯤꯇꯤꯀꯦꯜ ꯃꯥꯏꯂꯦꯖ ꯂꯧꯅꯕꯒꯤ, ꯄꯣꯂꯤꯇꯤꯁꯥꯏꯖ ꯇꯧꯕꯒꯤ ꯑꯗꯨꯒꯤ ꯃꯇꯝ ꯅꯠꯇꯦ꯫ ꯇꯁꯦꯡꯅ 19ꯗꯨꯅ ꯁꯤꯟꯗꯣꯛꯑꯣ ꯍꯥꯏꯅ ꯄꯤꯔꯝꯕ ꯇꯥꯔꯒꯗꯤ, ꯀꯔꯤꯒꯤꯗꯃꯛꯇ ꯁꯤꯟꯗꯣꯛꯀꯗꯧꯔꯤꯕꯅꯣ, ꯀꯔꯤ ꯃꯔꯝꯒꯤꯅꯣ ꯑꯩꯈꯣꯏꯅ ꯁꯤꯟꯗꯣꯛꯄ ꯄꯥꯝꯃꯤꯁꯤ ꯃꯁꯤꯒꯤꯅꯤ ꯍꯥꯏꯕꯁꯤ ꯌꯥꯝꯅ ꯀ꯭ꯂꯤꯌꯥꯔ ꯀꯠ ꯑꯃ ꯊꯝꯕ ꯑꯃ ꯆꯪꯉꯤ꯫ ꯑꯦꯠ the ꯁꯦꯝ ꯇꯥꯏꯝ, ꯉꯁꯥꯏ ꯍꯥꯏꯕꯤꯕ ꯑꯗꯨꯃꯥꯏꯅ ꯇꯧꯗꯅ ꯑꯩꯈꯣꯏ BJPꯒꯤ ꯂꯩꯔꯤꯕꯁꯤꯅ BJPꯒꯤ ꯃꯥꯌꯣꯛꯇ ꯉꯥꯛꯇꯅꯤ ꯇꯧꯅꯔꯤꯕ ꯃꯌꯥꯝꯁꯤ꯫ ꯑꯩꯈꯣꯏ ꯑꯦꯟꯇꯤ ꯗꯤꯐꯦꯛꯁꯟ ꯂꯥꯛꯄꯗꯒꯤ ꯑꯩꯈꯣꯏꯒꯤ ꯈꯔ ꯅꯦꯅꯥ ꯇꯥꯕ ꯐꯪꯉꯕꯅꯤ꯫ ꯃꯇꯝꯗꯨꯗꯗꯤ ꯑꯩꯈꯣꯏ 10th ꯁꯦꯗꯨꯜꯁꯨ ꯂꯥꯛꯇ꯭ꯔꯤꯉꯩꯗꯗꯤ ꯍꯦꯛꯇ ꯑꯩꯈꯣꯏ ꯊꯥ 3ꯒꯤ ꯁꯔꯀꯥꯔ, ꯊꯥ 5ꯒꯤ ꯁꯔꯀꯥꯔ, ꯆꯍꯤ 1ꯒꯤ ꯁꯔꯀꯥꯔ, ꯃꯗꯨꯅ ꯌꯥꯝꯅ ꯅꯦ ꯇꯥꯗꯕ, ꯇꯪꯗꯨ ꯂꯩꯇꯥꯗꯕ ꯃꯅꯤꯄꯨꯔ ꯑꯃ ꯑꯣꯏꯔꯝꯕꯅꯤ꯫ ꯑꯗꯨꯕꯨ ꯑꯦꯟꯇꯤ ꯗꯤꯐꯦꯛꯁꯟ ꯂꯥꯛꯈꯤꯕ, ꯃꯁꯤꯅ ꯃꯔꯝ ꯑꯣꯏꯔꯀꯥꯟꯗ 10th schedule ꯂꯥꯛꯀꯥꯟꯗꯗꯤ ꯑꯩꯈꯣꯏ ꯃꯅꯤꯄꯨꯔꯗ ꯑꯩꯈꯣꯏꯒꯤ ꯃꯔꯥ ꯇꯞꯅ ꯑꯩꯈꯣꯏ ꯂꯩꯉꯥꯛꯁꯦ ꯄꯥꯟꯕ ꯉꯝꯕꯅꯤ꯫ ꯑꯗꯨꯕꯨ ꯍꯧꯖꯤꯛ ꯉꯥꯡꯅꯔꯤꯕ ꯄꯣꯠꯇꯨꯅꯤ, ꯍꯧꯖꯤꯛ ꯂꯩꯔꯤꯕ ꯂꯩꯉꯥꯛꯀꯤ ꯑꯦꯟ ꯕꯤꯔꯦꯟ ꯂꯨꯆꯤꯡꯕ ꯂꯩꯉꯥꯛꯁꯤꯗ ꯃꯅꯨꯡꯗ ꯀ꯭ꯔꯦꯛ ꯈꯔ ꯆꯠꯅꯕ꯭ꯔꯥ, ꯆꯠꯅꯗꯕ꯭ꯔꯥ ꯍꯥꯏꯕ ꯋꯥꯐꯝꯁꯤ ꯌꯥꯝ ꯑꯆꯧꯕ ꯋꯥꯍꯪ ꯑꯃ ꯑꯣꯏ꯫ ꯑꯗꯨꯅ ꯉꯁꯥꯏꯒꯤ ꯄꯤꯁꯜꯂꯤ ꯅꯠꯇ꯭ꯔꯒ ꯄꯤꯁꯤꯟꯗꯦ ꯍꯥꯏꯕꯁꯨ ꯀ꯭ꯂꯤꯌꯥꯔ ꯀꯠ ꯊꯝꯕꯤꯕ ꯗꯔꯀꯥꯔ ꯑꯣꯏ꯫ ꯃꯗꯨ ꯅꯠꯇ꯭ꯔꯒꯗꯤ ꯄ꯭ꯔꯖꯥꯗ ꯌꯥꯝꯅ ꯆꯃꯝꯅꯕ ꯑꯃ, ꯑꯗꯨꯒ ꯄ꯭ꯔꯖꯥꯗ ꯌꯥꯝꯅ ꯈꯣꯏꯔꯥꯡ ꯈꯣꯏꯁꯥꯎꯅꯕ ꯑꯃ ꯊꯣꯛꯀꯅꯤ ꯍꯥꯏꯗꯨꯅ ꯑꯩ ꯊꯝꯖꯒꯦ꯫ ꯇꯔꯥꯡꯁꯦꯟ, ꯃꯔꯨꯑꯣꯏꯅ ꯍꯧꯖꯤꯛ ꯃꯅꯤꯄꯨꯔꯒꯤ ꯂꯩꯔꯤꯕ ꯂꯣ ꯑꯦꯟ ꯑꯣꯔꯗꯔꯒꯤ ꯐꯤꯕꯝꯁꯤꯗꯤ ꯑꯩꯈꯣꯏ ꯃꯌꯥꯝꯅ ꯎꯅꯕꯤꯔꯦ꯫ ꯑꯗꯨꯝ ꯈꯨꯠꯂꯥꯏ ꯄꯥꯏꯔꯒ ꯆꯠꯄ, ꯑꯗꯒꯤ ꯇꯣꯉꯥꯟ ꯇꯣꯉꯥꯟꯕ ꯖꯒꯥꯁꯤꯡꯗ ꯇꯧꯅꯤꯡꯕ ꯇꯧꯕ, ꯑꯦꯛꯁꯇꯣꯔꯁꯟ ꯇꯧꯕ, ꯀꯔꯤ ꯇꯧꯕ, ꯃꯤꯐꯥ ꯃꯤꯄꯨꯟ ꯇꯧꯕ ꯃꯌꯥꯝꯁꯤ ꯑꯩꯈꯣꯏ ꯎꯔꯕꯅꯦ꯫ ꯑꯗꯨꯒ ꯂꯥꯛꯏꯕ ꯃꯃꯥꯡꯒꯤ ꯍꯧꯖꯤꯛ ꯂꯩꯔꯤꯕ ꯑꯩꯈꯣꯏꯒꯤ ꯌꯦꯜꯍꯧꯉꯩꯗꯒꯤ ꯂꯩꯃꯤꯟꯅꯔꯕ ꯐꯨꯔꯨꯞ ꯑꯅꯤꯒꯤ ꯃꯔꯛꯇ, ꯑꯩꯈꯣꯏ ꯔꯣꯡꯃꯩ ꯑꯃꯗꯤ ꯀꯣꯝ ꯖꯥꯇꯤ ꯑꯅꯤꯒꯤ ꯃꯔꯛꯇ ꯁꯤꯒꯨꯝꯕ ꯄꯥꯎ ꯑꯃ ꯂꯥꯛꯄꯁꯤ ꯌꯥꯝ ꯅꯨꯡꯉꯥꯏꯇꯕ ꯄꯥꯎꯅꯤ꯫ ꯑꯗꯨꯅ ꯁ꯭ꯋꯥꯏꯁꯤꯗ ꯃꯁꯤꯗ ꯋꯥꯔꯤ ꯁꯥꯟꯅꯕ ꯗꯔꯀꯥꯔ ꯑꯣꯏ꯫ ꯀꯔꯤ ꯒ꯭ꯔꯥꯎꯟꯗꯅꯣ? ꯑꯗꯨꯒ ꯃꯔꯨꯑꯣꯏꯅ ꯑꯩꯈꯣꯏ ꯌꯨꯅꯥꯏꯇꯦꯗ ꯅꯥꯒꯥ ꯀꯥꯎꯟꯁꯤꯜꯅꯁꯨ ꯂꯩꯔꯤꯕ ꯑꯅꯧꯕ ꯗꯤꯁꯇ꯭ꯔꯤꯛ ꯇꯔꯦꯠ ꯁꯦꯝꯈꯤꯕꯒꯤ ꯋꯥꯔꯤ ꯁꯥꯟꯅꯗꯨꯅ ꯗꯦꯜꯂꯤꯗ ꯇ꯭ꯔꯥꯏꯄꯥꯔꯇꯥꯏꯠ ꯇꯣꯛ ꯇꯧꯗꯨꯅ ꯋꯥꯔꯤ ꯁꯥꯟꯅꯕꯁꯨ ꯂꯩꯈ꯭ꯔꯦ꯫ ꯑꯗꯨꯅ ꯑꯦꯅꯤ ꯏꯁꯨ ꯑꯃꯒꯤ ꯂꯥꯛꯄ ꯄꯣꯠꯁꯦ ꯑꯩꯈꯣꯏ ꯋꯥꯔꯤ ꯁꯥꯟꯅꯔꯒ ꯑꯗꯨꯃꯛ ꯁꯣꯂꯨꯁꯟ ꯄꯨꯔꯛꯄ ꯉꯝꯒꯗꯕꯅꯤ꯫ ꯑꯗꯨꯅ ꯁ꯭ꯋꯥꯏꯁꯤꯗ ꯂꯩꯃꯤꯟꯅꯔꯤꯕ ꯏꯟꯗꯤꯖꯤꯅꯁ ꯐꯨꯔꯨꯞ ꯍꯥꯏꯕ ꯇꯥꯔꯦ, ꯔꯣꯡꯃꯩ ꯑꯃꯗꯤ ꯀꯣꯝ ꯑꯅꯤꯒꯤ ꯃꯔꯛꯇ ꯁꯤꯒꯨꯝꯕ ꯊꯥꯗꯣꯛꯇꯨꯅ ꯆꯠꯈꯤꯈꯤꯕꯅꯤ, ꯀꯣꯝ ꯂꯩꯕ ꯌꯥꯔꯣꯏ, ꯑꯗꯒꯤ ꯔꯣꯡꯃꯩꯅ ꯁꯤ ꯂꯩꯕ ꯌꯥꯔꯣꯏ ꯍꯥꯏꯕꯁꯤ ꯌꯥꯝ ꯅꯨꯡꯉꯥꯏꯇꯕ ꯄꯥꯎꯅꯤ꯫ ꯑꯗꯨ ꯂꯩꯔꯤꯕ ꯁꯤꯒꯤ ꯑꯦꯔꯤꯌꯥ ꯀꯣꯜꯂꯤꯕ ꯑꯩꯈꯣꯏ ꯗꯤꯁꯇ꯭ꯔꯤꯛ ꯑꯦꯗꯃꯤꯅꯤꯁꯇ꯭ꯔꯦꯁꯟ ꯂꯩꯔꯤꯕꯅꯤ, ꯂꯣꯏꯅꯃꯛ ꯃꯅꯤꯄꯨꯔꯁꯤ ꯂꯩꯉꯥꯛ ꯂꯩꯔꯤꯕꯅꯤ꯫ ꯑꯗꯨꯅ ꯈꯨꯗꯛꯇ ꯆꯪꯁꯤꯜꯂꯀꯥꯟꯗ ꯀꯔꯤ ꯂꯩꯒꯦ ꯍꯥꯏꯕꯁꯤ ꯃꯈꯣꯏꯒꯤ ꯃꯊꯧꯅꯤ꯫ ꯑꯗꯨ ꯗꯤꯁꯇ꯭ꯔꯤꯛ ꯑꯦꯗꯃꯤꯅꯤꯁꯇ꯭ꯔꯦꯁꯟ ꯂꯩꯔꯤꯕꯁꯤꯅ ꯋꯥꯔꯤ ꯁꯥꯟꯅꯔꯀꯥꯟꯗ ꯀꯣꯝꯒꯤ ꯑꯔꯣꯏꯕ ꯃꯔꯨꯑꯣꯏꯕ ꯂꯤꯗꯔꯁꯤꯡ ꯀꯧꯈꯠꯄ, at the same time Rongmei ꯖꯥꯇꯤꯒꯤ ꯂꯩꯔꯤꯕ ꯂꯩꯃꯤꯟꯅꯔꯤꯕ ꯑꯗꯨꯒꯤ ꯂꯤꯗꯔꯁꯤꯡꯁꯤ ꯑꯩꯈꯣꯏꯒꯤ ꯀꯧꯈꯠꯂꯀꯥꯟꯗ ꯋꯥꯔꯤ ꯁꯥꯟꯅ, ꯑꯦꯅꯤ ꯖꯒꯥ ꯀꯧꯈꯠꯄ ꯌꯥꯏ, ꯅꯠꯇ꯭ꯔꯒ ꯑꯦꯅꯤ ꯄ꯭ꯂꯦꯁ ꯑꯃꯗ ꯎꯅꯔꯒ ꯋꯥꯔꯤ ꯁꯥꯟꯅꯔꯀꯥꯟꯗ ꯃꯗꯨꯒꯨꯝꯕ ꯄꯥꯝꯗꯕ ꯊꯧꯗꯣꯛ ꯊꯣꯛꯇꯅꯕ ꯌꯥꯝ ꯊꯨꯅ ꯍꯣꯠꯅꯕ ꯑꯃ ꯆꯪꯉꯤ ꯍꯥꯏꯗꯅ ꯃꯗꯨꯒꯤ ꯄꯣꯠ ꯑꯃ ꯊꯝꯖꯒꯦ꯫ ꯑꯗꯨꯒ ꯅꯥꯀꯜ ꯑꯃꯔꯣꯝꯗ ꯑꯩꯈꯣꯏ ꯕꯔꯥꯛ ꯁꯔꯀꯜꯗ ꯂꯩꯔꯤꯕ ꯃꯩꯇꯩ ꯑꯗꯨꯒ IRB ꯑꯗꯨꯒ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯤ ꯆꯠꯈꯤꯗꯕꯅꯤ꯫ ꯉꯔꯥꯡ ꯄꯨꯡ 3ꯒꯤ ꯑꯜꯇꯤꯃꯦꯇꯝ ꯊꯥꯕꯅꯤ꯫ ꯉꯔꯥꯡ ꯇꯥꯡ 18ꯒꯤ ꯃꯇꯝ ꯂꯣꯏꯈ꯭ꯔꯦ꯫ ꯂꯥꯛꯏꯕ ꯋꯥꯍꯪꯗꯤ ꯁ꯭ꯋꯥꯏꯁꯤꯗ ꯃꯥꯔ ꯚꯣꯂꯟꯇꯤꯌꯥꯔ ꯀꯥꯡꯕꯨꯁꯤꯡꯁꯤꯅ ꯑꯁꯨꯛꯀꯤ ꯃꯇꯤꯛ ꯌꯥꯝꯅ ꯃꯈꯨꯠꯇ ꯄꯥꯋꯔ ꯄꯥꯏꯕꯒꯤ ꯇꯥꯏꯞꯇ ꯁꯨꯝꯕ ꯄꯥꯎ ꯑꯃ꯫ ꯑꯗꯨꯒ ꯑꯃꯔꯣꯝꯗ ꯍꯧꯖꯤꯛ ꯂꯥꯛꯏꯕ ꯄꯣꯠꯁꯤ ꯑꯦꯅꯤ ꯑꯩꯈꯣꯏ ꯄꯥꯎ ꯐꯣꯡꯕꯁꯤꯁꯨ ꯑꯩꯈꯣꯏꯅ ꯇꯨ the editor ꯅꯠꯇ꯭ꯔꯒ ꯀꯔꯤ ꯍꯥꯏꯕꯁꯤ ꯅꯠꯇꯕꯗ ꯑꯩꯈꯣꯏ ꯁꯣꯁꯤꯌꯦꯜ ꯃꯤꯗꯤꯌꯥꯗ ꯑꯃꯗ ꯊꯥꯔꯛꯄ ꯃꯌꯥꯝꯁꯤꯅ ꯇꯧꯔꯀꯥꯟꯗ ꯍꯦꯛ ꯍꯦꯛ ꯌꯥꯎꯏ꯫ ꯑꯗꯨꯅ ꯐꯣꯡꯕꯁꯤꯗꯁꯨ ꯑꯩꯈꯣꯏ ꯈꯤꯇꯪ ꯌꯦꯡꯕ ꯑꯃ ꯆꯪꯉꯦ꯫ ꯅꯠꯇ꯭ꯔꯒꯗꯤ ꯑꯩꯈꯣꯏꯗ ꯊꯥꯔꯛꯄ꯭ꯔꯥ ꯅꯠꯇ꯭ꯔꯒ ꯊꯥꯔꯛꯇꯕ ꯅꯠꯇꯕ, ꯒ꯭ꯔꯨꯞ ꯑꯃꯗ ꯌꯥꯎꯔꯦ ꯅꯠꯇ꯭ꯔꯒ ꯁꯣꯁꯤꯌꯦꯜ ꯃꯤꯗꯤꯌꯥ ꯌꯥꯎꯔꯦ ꯅꯠꯇ꯭ꯔꯒ ꯋꯥꯠꯁꯑꯞꯇ ꯌꯥꯎꯔꯦ ꯍꯥꯏꯗꯨꯅ ꯄꯥꯎ ꯐꯣꯡꯕꯁꯤꯁꯨ ꯌꯥꯝꯅ ꯀꯩ ꯍꯥꯏꯇꯥꯔꯦ, ꯁꯣꯏꯅꯤꯡꯉꯥꯏ ꯃꯆꯥꯛꯁꯨ ꯑꯣꯏ꯫ ꯑꯗꯨꯕꯨ ꯊꯝꯃꯛꯑꯕꯅꯤꯅ ꯍꯧꯖꯤꯛ ꯇꯨ the editor ꯅꯠꯇ꯭ꯔꯒ ꯂꯩꯔꯤꯕ ꯃꯥꯒꯤ ꯐꯥꯝꯗ ꯊꯝꯃꯛꯄ꯭ꯔꯥ, ꯑꯗꯨꯒ ꯂꯩꯇ꯭ꯔꯣ, ꯑꯗꯨꯒ ꯑꯝꯖꯨꯗ ꯄꯤꯔꯛꯄ꯭ꯔꯥ ꯅꯠꯇ꯭ꯔꯒ ꯑꯦꯗꯤꯇꯔꯁ ꯒꯤꯜꯗ ꯄꯤꯔꯛꯄ꯭ꯔꯥ ꯅꯠꯇ꯭ꯔꯒ ꯁꯣꯔꯁ ꯑꯃ ꯍꯥꯞꯄ꯭ꯔꯥ ꯍꯥꯏꯕꯁꯤꯁꯨ ꯑꯆꯧꯕ ꯋꯥꯍꯪ ꯑꯃ ꯑꯣꯏꯕ꯫ ꯑꯗꯨꯅ ꯃꯁꯤ ꯆꯦꯛꯁꯤꯟꯕ ꯃꯊꯧ ꯇꯥꯏ ꯑꯩꯈꯣꯏꯅ꯫ ꯑꯗꯨꯅ ꯁ꯭ꯋꯥꯏꯁꯤꯗ ꯊꯝꯃꯛꯏꯕ ꯋꯥꯐꯝꯁꯤꯗꯤ ꯌꯥꯝꯅ ꯀꯩ ꯍꯥꯏꯕ ꯇꯥꯔꯦ, ꯗꯤꯁꯇ꯭ꯔꯤꯛ ꯑꯦꯗꯃꯤꯅꯤꯁꯇ꯭ꯔꯦꯁꯟ ꯂꯩꯔꯤ ꯁꯤꯒꯤꯁꯨ, ꯑꯗꯨꯒ ꯇꯣꯉꯥꯟ ꯇꯣꯉꯥꯟꯕ ꯁꯦꯟꯇ꯭ꯔꯦꯜ ꯐꯣꯔꯁꯦꯁ ꯃꯌꯥꯝꯁꯨ ꯂꯩꯔꯤ꯫ ꯀꯗꯥꯏꯗ ꯃꯥꯔ ꯚꯣꯂꯟꯇꯤꯌꯥꯔꯁꯤ ꯀꯅꯥꯅꯣ ꯀꯔꯤꯅꯣ ꯍꯥꯏꯕꯁꯤ ꯐꯖꯅ ꯊꯤꯗꯣꯛꯑꯀꯥꯟꯗ ꯃꯣꯏꯅ ꯄꯤꯔꯤꯕꯗꯨ ꯀꯔꯤ ꯒ꯭ꯔꯥꯎꯟꯗꯅꯣ, ꯑꯩꯈꯣꯏ ꯂꯩꯕꯥꯛꯁꯤ ꯂꯣ ꯑꯦꯟ ꯑꯣꯔꯗꯔ ꯂꯩꯇ꯭ꯔꯕ꯭ꯔꯥ, ꯁꯔꯀꯥꯔ ꯂꯩꯇ꯭ꯔꯕ꯭ꯔꯥ ꯍꯥꯏꯕꯁꯤ ꯌꯥꯝꯅ ꯐꯖꯅ ꯅꯤꯡꯊꯤꯖꯅ ꯈꯪꯍꯟꯕ ꯑꯃ ꯃꯊꯧ ꯇꯥꯏ꯫ ꯉꯥꯡꯅꯤꯡꯉꯤ ꯁꯛꯅꯤꯡꯉꯤ ꯍꯥꯏꯗꯅ ꯄꯪꯇꯧ ꯇꯧꯕꯁꯨ, ꯇꯧꯍꯟꯕꯁꯨ ꯃꯗꯨꯁꯨ ꯑꯐꯕ ꯐꯣꯜ ꯑꯣꯏꯔꯣꯏ ꯍꯥꯏꯗꯅ ꯑꯗꯨꯃꯥꯏꯅ ꯊꯝꯖꯒꯦ꯫ ꯑꯩ ꯃꯅꯤꯄꯨꯔꯗ ꯂꯩꯔꯤꯕ ꯍꯧꯖꯤꯛ ꯂꯣ ꯑꯦꯟ ꯑꯣꯔꯗꯔꯒꯤ ꯐꯤꯕꯝꯁꯤꯗꯤ ꯃꯌꯥꯝꯅ ꯑꯩꯅ ꯍꯥꯏꯗ꯭ꯔꯒꯁꯨ ꯂꯣꯏꯅ ꯈꯪꯉꯕꯅꯤ꯫ ꯉꯁꯤ ꯁꯣꯁꯤꯌꯦꯜ ꯃꯦꯗꯤꯌꯥꯗ, ꯑꯗꯒꯤ ꯅ꯭ꯌꯨꯁ ꯆꯦꯅꯦꯜꯗ, ꯑꯗꯨꯒ, ꯁꯣꯔꯤ, ꯅ꯭ꯌꯨꯁꯄꯦꯄꯔꯗ ꯌꯥꯎꯔꯤꯕ ꯃꯌꯥꯝꯁꯨ ꯂꯣꯏ ꯂꯩꯔꯕꯅꯤ꯫ ꯑꯗꯨꯅ ꯑꯩꯈꯣꯏ ꯁ꯭ꯋꯥꯏꯗꯅꯤ ꯂꯣ ꯑꯦꯟ ꯑꯣꯔꯗꯔꯁꯦ ꯀꯥꯏ ꯂꯩꯒꯦ? ꯃꯅꯤꯄꯨꯔ ꯄꯨꯂꯤꯁ ꯗꯤꯄꯥꯔꯠꯃꯦꯟꯁꯦ ꯌꯥꯝ ꯁꯥꯊꯤꯅ ꯑꯩꯈꯣꯏꯒꯤ ꯃꯊꯧꯅꯥ ꯃꯅꯤꯡꯆꯦ ꯂꯩꯕ ꯅꯨꯃꯤꯠꯅꯤ꯫ ꯉꯁꯤꯁꯨ ꯃꯈꯣꯏꯒꯤ ꯑꯩꯈꯣꯏ ꯔꯦꯖꯤꯡ ꯗꯦꯒꯤ ꯊꯧꯔꯝꯅꯤ꯫ ꯉꯁꯤ ꯔꯦꯖꯤꯡ ꯗꯦꯁꯨ ꯄꯥꯡꯊꯣꯛꯀꯗꯧꯔꯤ꯫ ꯑꯗꯨꯅ ꯄꯨꯂꯤꯁꯀꯤ ꯌꯥꯝꯅ ꯊꯤꯖꯤꯟ ꯍꯨꯝꯖꯤꯟꯕ ꯀꯟꯕꯁꯤ ꯌꯥꯝꯅ ꯃꯃꯥꯡꯗ ꯂꯩꯔꯝꯕꯁꯤꯡꯗ ꯌꯥꯝꯅ ꯐꯖꯅ ꯇꯧꯔꯝꯃꯦ꯫ ꯑꯗꯣ ꯍꯧꯖꯤꯛꯀꯤ ꯄꯣꯠꯁꯤꯅꯤ, ꯅꯨꯃꯤꯠ ꯍꯨꯝꯅꯤ ꯃꯔꯤꯅꯤ ꯁꯨꯕꯗ ꯀꯗꯥꯏꯗ ꯀꯃꯥꯏꯅ ꯄꯨꯔꯛꯏ, ꯑꯦꯅꯤ ꯖꯒꯥꯗ CCTV camera ꯈꯜꯂꯛꯀꯅꯤ, ꯑꯗꯒꯤ ꯃꯥꯒꯤ ꯄ꯭ꯔꯥꯏꯃꯥꯔꯤ ꯍꯦꯜꯊ ꯁꯦꯟꯇꯔꯗ ꯄꯨꯔꯝꯕꯗ ꯀꯅꯥ ꯀꯅꯥ ꯌꯥꯎꯏ ꯍꯥꯏꯕꯁꯤꯡꯕ ꯃꯌꯥꯝꯁꯤ ꯑꯩꯈꯣꯏ ꯏꯔꯥꯏ ꯂꯥꯏꯅ ꯂꯣꯏꯅ ꯈꯪꯕ ꯉꯥꯛꯇꯅꯤ꯫ ꯑꯗꯨꯕꯨ ꯁ꯭ꯋꯥꯏꯁꯤꯗ ꯇꯧꯕ ꯉꯝꯗꯕꯒꯤ ꯃꯑꯣꯡ ꯑꯃ ꯂꯥꯛꯑꯕ꯭ꯔꯥ, ꯀꯅꯥꯒꯨꯝꯕ ꯑꯃ ꯕꯤꯍꯥꯏꯟ ꯗ ꯁꯤꯟꯁꯤꯗ ꯂꯩꯔꯕ꯭ꯔꯥ ꯍꯥꯏꯕꯒꯤ ꯋꯥꯍꯪ ꯃꯌꯥꯝꯁꯨ ꯍꯪꯉꯦ꯫ ꯑꯗꯨꯅ ꯍꯥꯏꯔꯤꯕ ꯄꯣꯠꯁꯤꯗꯤ ꯀꯔꯤꯒꯤ ꯐꯥꯔꯤꯕꯅꯣ? ꯍꯧꯖꯤꯛꯁꯤ ꯇꯣꯉꯥꯟ ꯇꯣꯉꯥꯟꯕ ꯖꯒꯥꯁꯤꯡꯗ ꯑꯩꯈꯣꯏ ꯁꯨꯐꯝ ꯅꯣꯝꯐꯝ ꯂꯩꯔꯛꯇꯕꯒꯤ ꯑꯋꯥꯕ, ꯃꯅꯤꯄꯨꯔꯗ ꯂꯩꯔꯝꯕ ꯑꯦꯟꯇꯔꯄ꯭ꯔꯤꯅꯔ ꯃꯌꯥꯝ ꯑꯃ ꯑꯩꯈꯣꯏ ꯒꯨꯍꯥꯇꯤꯔꯣꯝꯗ ꯆꯦꯟꯈꯤꯕ, ꯗꯨꯀꯥꯟꯗꯥꯔ ꯃꯌꯥꯝ ꯑꯃ ꯗꯨꯀꯥꯟ ꯐꯝꯕ ꯉꯝꯃꯛꯇꯕ, ꯐꯣꯡꯅ ꯊꯣꯛꯂꯛꯄ, ꯑꯩꯈꯣꯏ ꯄꯨꯕ ꯊꯥꯡꯕ ꯗꯤꯃꯥꯟ, ꯄꯨꯕ ꯊꯥꯡꯕ ꯉꯝꯃꯣꯏꯗꯕ ꯗꯤꯃꯥꯟ ꯇꯧꯔꯛꯄ, ꯁꯦꯜꯒꯤ ꯗꯤꯃꯥꯟꯗꯒꯤ ꯑꯩꯈꯣꯏ ꯉꯝꯃꯔꯣꯏ ꯍꯥꯏꯗꯨꯅ ꯗꯨꯀꯥꯟ ꯊꯣꯡ ꯂꯣꯜꯂꯅꯤ ꯍꯥꯏꯗꯨꯅ ꯇꯣꯉꯥꯟ ꯇꯣꯉꯥꯟꯕ ꯊꯣꯛꯂꯛꯄ ꯃꯌꯥꯝꯁꯨ ꯑꯩꯈꯣꯏꯅ ꯑꯗꯨꯝ ꯊꯦꯡꯅꯔꯤꯗꯨꯅꯤ꯫ ꯑꯗꯨꯅ ꯇꯣꯉꯥꯟ ꯇꯣꯉꯥꯟꯕ ꯑꯩꯈꯣꯏꯒꯤ ꯁ꯭ꯇꯦꯠꯁꯤꯗ ꯍꯥꯏꯕ ꯇꯥꯏ, ꯑꯩꯈꯣꯏꯒꯤ ꯊꯕꯛ ꯀꯌꯥ ꯄꯤꯔꯝꯕ ꯑꯦꯟꯇꯔꯄ꯭ꯔꯤꯅꯔ ꯃꯌꯥꯝꯁꯨ ꯂꯨꯞꯁꯤꯜꯂꯛꯈꯤꯕ, ꯃꯄꯥꯟꯗ ꯆꯦꯟꯈꯤꯕ ꯃꯌꯥꯝꯁꯨ ꯌꯥꯎꯕꯅꯤ꯫ ꯑꯗꯨꯅ ꯁ꯭ꯋꯥꯏꯁꯤꯗ ꯍꯣꯝ ꯗꯤꯄꯥꯔꯠꯃꯦꯟꯠꯀꯤ ꯑꯆꯧꯕ ꯊꯧꯗꯥꯡ ꯌꯥꯝ ꯆꯥꯎꯏ꯫ ꯀꯅꯥꯅ ꯐꯨꯕꯅꯣ, ꯀꯅꯥꯅ ꯀꯃꯥꯏꯅ ꯇꯧꯔꯀꯥꯟꯗ ꯉꯁꯥꯏꯒꯤ ꯃꯐꯝꯗꯨꯗ ꯂꯥꯌꯦꯡꯅꯕ ꯄꯨꯔꯛꯑꯝꯕꯅꯣ ꯍꯥꯏꯕꯁꯤ ꯏꯔꯥꯏ ꯂꯥꯏꯅ ꯈꯪꯕ ꯄꯣꯠꯅꯤ꯫ ꯃꯗꯨ ꯍꯧꯖꯤꯛ ꯄꯨꯊꯣꯛꯄ ꯉꯝꯗ꯭ꯔꯤꯕꯁꯤ ꯀꯔꯤꯒꯤꯅꯣ ꯍꯥꯏꯕꯁꯤꯅꯤ ꯑꯆꯧꯕ ꯋꯥꯍꯪ ꯑꯣꯏꯔꯤꯕꯁꯤ꯫ ꯑꯗꯨꯅ ꯄꯨꯂꯤꯁ ꯗꯤꯄꯥꯔꯠꯃꯦꯟꯠꯀꯤ ꯂꯩꯔꯤꯕ ꯃꯌꯥꯝꯁꯤ ꯌꯥꯝꯅ ꯑꯈꯪ ꯑꯍꯩ ꯑꯣꯏꯕ, ꯇ꯭ꯔꯦꯟ ꯇꯧꯔꯕ ꯃꯌꯥꯝ ꯑꯃ ꯌꯥꯎꯕꯅꯤ꯫ ꯐꯣꯔꯦꯟꯁꯤꯛ ꯁꯥꯏꯟꯁꯀꯤ ꯂꯩꯔꯤꯕ ꯀꯥꯡꯕꯨ, ꯃꯤꯁꯤ ꯀꯃꯥꯏꯅ ꯇꯧꯕꯅꯣ, ꯇꯣꯉꯥꯟ ꯇꯣꯉꯥꯟꯕ ꯑꯩꯈꯣꯏꯅ ꯂꯩꯔꯤꯕ ꯅꯦꯁꯅꯦꯜꯒꯤ ꯆꯦꯅꯦꯜ ꯃꯌꯥꯝꯗꯨ ꯌꯦꯡꯉꯨ, ꯑꯩꯈꯣꯏ ꯐꯣꯟ ꯀꯣꯜ ꯑꯃꯗꯒꯤꯐꯥꯎ ꯍꯥꯏꯔꯤꯕ ꯑꯩꯈꯣꯏꯒꯤ ꯆꯦꯟꯅꯔꯤꯕ ꯃꯤꯗꯨ, ꯑꯩꯈꯣꯏ ꯀꯜꯄ꯭ꯔꯤꯠꯇꯨ ꯐꯥꯕ ꯉꯝꯕꯒꯤ ꯑꯗꯨꯝ ꯄꯣꯁꯤꯕꯤꯂꯤꯇꯤ ꯂꯩꯕ, ITꯒꯤ ꯌꯥꯝ ꯆꯥꯎꯈꯠꯂꯕ ꯃꯇꯝꯅꯤ꯫ ꯑꯗꯨꯅ ꯁ꯭ꯋꯥꯏꯗ ꯑꯩꯈꯣꯏꯅ ꯃꯤꯗꯤꯌꯥꯗꯁꯨ ꯎꯔꯦ, ꯇꯝꯊꯤꯅ ꯐꯨꯔꯝꯕ ꯗꯥꯛꯐꯝ ꯃꯌꯥꯝ ꯑꯃ ꯇꯥꯕ, ꯏ ꯑꯁꯤ ꯆꯪꯉꯒ ꯂꯩꯕ ꯃꯌꯥꯝꯗꯨꯅꯤ꯫ ꯑꯗꯨꯅ ꯔꯣꯁꯟꯒꯤ ꯃꯇꯥꯡ, ꯍꯧꯖꯤꯛ ꯂꯩꯔꯤꯕ ꯂꯩꯈꯤꯗ꯭ꯔꯕ ꯏꯅꯥꯎꯁꯤꯒꯤ ꯃꯇꯥꯡꯁꯤꯗ ꯌꯥꯝꯅ ꯊꯨꯅ ꯊꯤꯒꯠꯐꯝ ꯊꯣꯛꯏ꯫ ꯑꯗꯨꯒ ꯆꯦꯟꯅꯔꯤꯕꯁꯤꯡ ꯑꯗꯨ ꯑꯥꯏꯟꯒꯤ ꯃꯇꯨꯡ ꯏꯟꯅ ꯐꯪꯐꯝ ꯊꯣꯛꯄ ꯃꯥꯒꯤ ꯆꯩꯔꯥꯛꯁꯨ ꯄꯤꯕ ꯆꯪꯉꯤ꯫ ꯅꯠꯇ꯭ꯔꯒꯗꯤ ꯑꯩꯈꯣꯏ ꯄꯪꯌꯥꯗ ꯌꯥꯕ, ꯄꯪꯇꯧꯗ ꯇꯧꯕ ꯌꯥꯕꯒꯤ ꯃꯑꯣꯡꯗ ꯈꯨꯠꯂꯥꯏꯁꯤ ꯍꯧꯖꯤꯛ ꯖꯒꯥ ꯖꯒꯥꯗ ꯆꯥꯏꯊꯣꯛꯑꯒ ꯂꯩꯔꯕꯅꯤ, ꯈꯨꯠꯂꯥꯏꯁꯤ ꯂꯥꯛꯈꯤꯕ ꯃꯌꯥꯝ ꯑꯃ꯫ ꯑꯗꯨꯅ ꯁꯤꯖꯤꯟꯅꯔꯀꯥꯟꯗ ꯑꯗꯨꯝ ꯐꯥꯔꯒ, ꯑꯗꯒꯤ ꯑꯦꯛꯁꯇꯣꯔꯁꯟ ꯇꯧꯗꯅ, ꯂꯨꯠ ꯇꯧꯗꯅ, ꯏꯁꯝ ꯁꯝꯅ ꯍꯥꯏꯔꯕꯗ ꯌꯥꯝꯅ ꯑꯩꯈꯣꯏꯒꯤ ꯈꯤꯇꯪ ꯋꯥꯔꯧꯕꯗꯤ ꯌꯥꯗꯦ, ꯄꯨꯂꯤꯁ ꯗꯤꯄꯥꯔꯠꯃꯦꯟꯠꯀꯤ ꯁꯥꯏꯠꯇꯒꯤꯁꯨ ꯊꯤꯕꯨꯗꯤ ꯊꯤꯖꯤꯜꯂꯝꯒꯅꯤ, ꯑꯗꯨꯕꯨ ꯍꯟꯗꯛ ꯀꯛꯆꯤꯡꯗ ꯇꯧꯈꯤꯕꯅꯤ, ꯌꯨꯀꯣ ꯕꯦꯡꯛꯗꯨ ꯑꯩꯈꯣꯏ ꯅꯣꯡꯃꯩ ꯃꯆꯥ ꯄꯥꯏꯕ ꯆꯪꯉꯛꯑꯒ ꯑꯗꯨꯝ ꯂꯨꯠ ꯇꯧꯔꯒ ꯂꯨꯄꯥ ꯂꯥꯈ 6ꯀ ꯁꯝꯊꯤꯡ ꯄꯨꯔꯒ ꯆꯠꯈꯤꯗꯨꯅꯦꯕ꯫ ꯑꯗꯨꯅ ꯁ꯭ꯋꯥꯏꯁꯤꯗꯅꯤ ꯑꯩꯈꯣꯏ ꯈꯤꯇꯪ ꯆꯦꯛꯁꯤꯟ ꯊꯧꯔꯥꯡ ꯑꯃ ꯗꯔꯀꯥꯔ ꯑꯣꯏ꯫ ꯅꯍꯥꯟꯁꯨ ꯇꯧꯔꯤꯗꯨꯅꯤ, ꯑꯩꯈꯣꯏ ꯅꯩꯅꯕꯗ ꯌꯥꯎꯔꯤꯗꯨꯅꯤ, ꯕꯦꯡ ꯂꯨꯠ ꯇꯧꯕꯗꯨ ꯃꯊꯟꯇ ꯇꯧꯋꯦ, ꯃꯌꯥꯝ ꯂꯩꯔꯤꯕ ꯁ꯭ꯇꯥꯐ ꯑꯗꯒꯤ ꯀꯁꯇꯃꯔ ꯂꯥꯛꯏꯕꯁꯤꯡꯗꯨ ꯑꯗꯨꯝ ꯇꯨꯃꯤꯟ ꯇꯨꯃꯤꯟ ꯂꯦꯞꯄꯒ ꯃꯥ ꯃꯥ ꯇꯧꯗꯧꯕ ꯂꯩ꯫ ꯑꯗꯨꯅ ꯁ꯭ꯋꯥꯏꯗ ꯆꯦꯟꯅꯕ, ꯃꯔꯨꯑꯣꯏꯅ ꯑꯩꯈꯣꯏ MUꯒꯤꯗꯒꯤ ꯕꯦꯡ ꯑꯣꯐ ꯕꯔꯣꯗꯥꯒꯤꯁꯨ ꯁꯅꯥ ꯍꯨꯔꯥꯟꯕꯒꯤ ꯃꯇꯥꯡꯗ ꯇꯞꯅ ꯇꯞꯅ ꯐꯒꯠꯂꯛꯄꯗꯨꯅ, ꯑꯗꯨꯅ ꯁꯤꯆꯨꯋꯦꯁꯟꯁꯤꯗ ꯂꯣ ꯑꯦꯟ ꯑꯣꯔꯗꯔꯁꯤ ꯂꯩꯇꯕ꯭ꯔꯥ ꯍꯥꯏꯕꯒꯤ ꯋꯥꯍꯪꯁꯤ ꯑꯗꯨꯝ ꯍꯪꯉꯛꯀꯅꯤ꯫ ꯑꯗꯨꯅ ꯁꯤꯒꯨꯝꯕ ꯊꯧꯗꯣꯛꯁꯤꯗꯤ ꯌꯥꯝꯅ ꯁ꯭ꯋꯤꯐ ꯑꯦꯛꯁꯟ ꯑꯃ ꯂꯧꯕ ꯇꯉꯥꯏ ꯐꯗꯦꯅ ꯊꯝꯖꯒꯦ꯫